ꯅꯤꯡꯁꯤꯡꯈꯨꯟ ꯕꯥꯏꯑꯣꯗꯥꯏꯚꯔꯁꯤꯇꯤ ꯄꯥꯔꯛꯇꯁꯨ ꯄꯥꯔꯤ ꯄꯨꯔꯤ ꯑꯊꯧꯕ ꯅꯤꯡꯁꯤꯡꯂꯨꯞ PPANLꯅ ꯁꯤꯟꯗꯨꯅ ꯏꯟꯇꯔꯅꯦꯁꯅꯦꯜ ꯗꯦ ꯐꯣꯔ ꯕꯥꯏꯑꯣꯗꯥꯏꯚꯔꯁꯤꯇꯤ ꯊꯧꯔꯝ ꯉꯁꯤ ꯄꯥꯡꯊꯣꯛꯈ꯭ꯔꯦ꯫ ꯗꯤꯁꯇ꯭ꯔꯤꯛ ꯐꯣꯔꯦꯁ ꯑꯣꯐꯤꯁꯔ ꯖꯤꯔꯤꯕꯥꯝ, DFO Elangbam Nirmala, friendly environment warrior few Jiribam, ꯏꯃꯥ ꯃꯩꯔꯥ ꯄꯥꯏꯕꯤꯁꯤꯡ ꯑꯃꯗꯤ ꯅꯣꯡꯆꯨꯞ ꯉꯥꯛꯄꯤ ꯆꯅꯨꯔꯥ ꯂꯨꯞꯀꯤ ꯊꯧꯃꯤꯁꯤꯡꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯎ ꯆꯥꯔꯥ 100ꯔꯣꯝ ꯅꯤꯡꯁꯤꯡꯈꯨꯟ ꯕꯥꯏꯑꯣꯗꯥꯏꯚꯔꯁꯤꯇꯤ ꯄꯥꯔꯛꯀꯤ ꯑꯀꯣꯏꯕꯗ ꯊꯥꯈꯤ꯫ ꯊꯧꯔꯝꯒ ꯃꯔꯤ ꯂꯩꯅꯅ DFO Jiribam Elangbam ꯅꯤꯔꯃꯂꯥꯅ ꯍꯥꯏꯈꯤꯕꯗ, "Be Part of the Plan" ꯍꯥꯏꯕ ꯊꯤꯝꯗ ꯌꯨꯝꯐꯝ ꯑꯣꯏꯗꯨꯅ ꯉꯁꯤ ꯄꯥꯡꯊꯣꯛꯂꯤꯕ ꯏꯟꯇꯔꯅꯦꯁꯅꯦꯜ ꯗꯦ ꯐꯣꯔ ꯕꯥꯏꯑꯣꯗꯥꯏꯚꯔꯁꯤꯇꯤ ꯊꯧꯔꯝ ꯑꯁꯤꯗ DFO ꯖꯤꯔꯤꯕꯥꯝꯒꯤ ꯃꯥꯏꯀꯩꯗꯒꯤ ꯁꯣꯖꯣꯛ ꯑꯃ ꯅꯤꯖꯒꯦ, ꯃꯗꯨꯗꯤ ꯉꯁꯤ DFO ꯖꯤꯔꯤꯕꯥꯝꯅ ꯀꯣꯟꯂꯤꯕ ꯃꯐꯝꯁꯤꯡꯗ ꯕꯥꯏꯑꯣꯗꯥꯏꯚꯔꯁꯤꯇꯤꯒꯤ ꯐꯤꯕꯝ ꯁꯣꯛꯆꯤꯟꯂꯛꯂꯤꯕ ꯑꯁꯤ ꯊꯤꯡꯅꯅꯕ ꯑꯃꯗꯤ ꯃꯈꯥ ꯇꯥꯅ ꯁꯣꯛꯆꯤꯟꯗꯅꯕ ꯍꯣꯠꯅꯕꯗ ꯖꯤꯔꯤꯕꯥꯝꯒꯤ ꯄ꯭ꯔꯖꯥꯁꯤꯡ, CSOꯁꯤꯡ ꯑꯃꯗꯤ ꯃꯍꯩꯔꯣꯏꯁꯤꯡꯅꯁꯨ ꯁꯔꯨꯛ ꯌꯥꯃꯤꯟꯅꯗꯨꯅ ꯄꯨꯟꯅ ꯍꯣꯠꯅꯃꯤꯟꯅꯁꯤ ꯍꯥꯏꯈꯤ꯫ ꯅꯥꯀꯜ ꯑꯃꯔꯣꯝꯗ, ꯖꯤꯔꯤꯕꯥꯝ ꯐꯣꯔꯦꯁ ꯗꯤꯕꯤꯖꯟꯅ ꯁꯤꯟꯗꯨꯅ ꯆꯠꯂꯤꯕ ꯊꯥ ꯑꯁꯤꯒꯤ ꯇꯥꯡ 15ꯗ "Be Part of the Plan" ꯍꯥꯏꯕ ꯊꯤꯝꯗ ꯌꯨꯝꯐꯝ ꯑꯣꯏꯗꯨꯅ ꯃꯍꯩꯔꯣꯏꯁꯤꯡꯗꯒꯤ ꯑꯣꯏꯕ ꯄꯥꯡꯊꯣꯛꯈꯤꯕ ꯑꯣꯟ ꯁ꯭ꯄꯣꯠ ꯄꯦꯟꯇꯤꯡ ꯀꯝꯄꯤꯇꯤꯁꯟꯒꯤ ꯐꯥꯔꯁ ꯄꯣꯖꯤꯁꯟ ꯑꯣꯏꯕ ꯉꯝꯈ꯭ꯔꯕ ꯀꯦꯝꯕ꯭ꯔꯤꯖ ꯏꯪꯂꯤꯁ ꯁ꯭ꯀꯨꯜꯒꯤ ꯃꯍꯩꯔꯣꯏ S talent, ꯁꯦꯀꯦꯟꯗ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏ ꯊꯥꯡꯖꯝ ꯁꯅꯥꯊꯣꯏ, ꯊꯥꯔꯠꯇ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏ ꯑꯣꯏꯅꯥꯝ ꯃꯅꯤꯊꯣꯏꯕ ꯌꯥꯎꯅ ꯇꯣꯞ 12 ꯆꯜꯂꯛꯈ꯭ꯔꯕ ꯃꯍꯩꯔꯣꯏꯁꯤꯡꯗ ꯃꯅꯥ ꯃꯊꯨꯝ ꯌꯦꯟꯊꯣꯛꯈꯤ꯫ ꯉꯁꯤ ꯏꯟꯇꯔꯅꯦꯁꯅꯦꯜ ꯕꯥꯏꯑꯣꯗꯥꯏꯚꯔꯁꯤꯇꯤ ꯗꯦ 2024ꯒ ꯃꯔꯤ ꯂꯩꯅꯅ ꯖꯤꯔꯤꯕꯥꯝ ꯐꯣꯔꯦꯁ ꯗꯤꯕꯤꯖꯟꯒ ꯄꯥꯔꯤ ꯄꯨꯔꯤ ꯅꯤꯡꯁꯤꯡꯈꯨꯟꯒꯤ ꯑꯦꯁꯣꯁꯤꯌꯦꯁꯟꯒ ꯑꯩꯈꯣꯏꯒꯤ ꯅꯤꯡꯁꯤꯡꯈꯨꯜ ꯕꯥꯏꯑꯣꯗꯥꯏꯚꯔꯁꯤꯇꯤ ꯄꯥꯔꯛꯇ ꯕꯥꯏꯑꯣꯗꯥꯏꯚꯔꯁꯤꯇꯤ ꯗꯦ ꯁꯦꯂꯦꯕ꯭ꯔꯦꯠ ꯇꯧꯕꯒ ꯃꯔꯤ ꯂꯩꯅꯅ ꯑꯩꯍꯥꯛꯅ ꯕꯥꯏꯑꯣꯗꯥꯏꯚꯔꯁꯤꯇꯤꯕꯨ ꯀꯟꯅꯕꯒꯤꯗꯃꯛꯇ ꯃꯌꯥꯝꯒꯤ ꯁꯣꯍꯣꯖꯣꯛ ꯅꯤꯖꯔꯤ ꯍꯥꯏꯗꯅ ꯍꯥꯏꯖꯔꯤ꯫ ꯍꯟꯗꯛꯀꯤ ꯆꯍꯤꯒꯤ ꯑꯣꯏꯕ ꯊꯤꯝꯗꯤ "Be Part of the Plan"꯫ ꯃꯁꯤꯗ ꯄ꯭ꯂꯥꯟ, ꯕꯥꯏꯑꯣꯗꯥꯏꯚꯔꯁꯤꯇꯤ ꯄ꯭ꯂꯥꯟꯒ ꯃꯔꯤ ꯂꯩꯅꯅ ꯃꯌꯥꯝꯒ ꯂꯣꯏꯅꯅ NGO, governmental organisation ꯑꯃꯗꯤ ꯄ꯭ꯔꯖꯥꯁꯤꯡ, ꯁꯥꯇ꯭ꯔꯁꯤꯡ, ꯃꯤꯗꯤꯌꯥꯁꯤꯡꯅ ꯕꯥꯏꯑꯣꯗꯥꯏꯚꯔꯁꯤꯇꯤꯒꯤ ꯃꯇꯥꯡꯗ ꯐꯖꯅ ꯃꯌꯥꯝꯗ ꯈꯪꯍꯟꯕꯤꯗꯨꯅ ꯃꯌꯥꯝꯒꯤ ꯃꯇꯦꯡꯒ ꯂꯣꯏꯅꯅ ꯕꯥꯏꯑꯣꯗꯥꯏꯚꯔꯁꯤꯇꯤ, ꯐꯣꯔꯦꯁꯀꯤ ꯁꯣꯛꯆꯜꯂꯛꯏꯕ ꯃꯌꯥꯝꯈꯩꯁꯦ ꯑꯃꯨꯛꯀ ꯍꯟꯅ ꯔꯤꯚꯔꯁ ꯇꯧꯅꯕꯒꯤꯗꯃꯛꯇ ꯑꯃꯁꯨꯡ ꯀꯥ ꯍꯦꯟꯅ ꯁꯣꯛꯆꯟꯗꯅꯕꯒꯤꯗꯃꯛꯇ ꯃꯌꯥꯝꯒꯤ ꯖꯤꯔꯤꯕꯥꯝꯒꯤ ꯂꯩꯔꯤꯕ ꯄ꯭ꯔꯖꯥꯁꯤꯡꯗꯒꯤ ꯑꯩꯅ ꯃꯇꯦꯡ ꯅꯤꯖꯔꯤ ꯍꯥꯏꯅ ꯍꯥꯏꯖꯔꯤ꯫